ꯈꯨꯂꯪꯒꯤ ꯄꯩꯁꯥ ꯄꯤꯔꯛꯇꯗꯅ ꯊꯋꯥꯏꯒ ꯋꯥꯅ ꯍꯜꯂꯛꯄꯅꯦ ꯆꯦꯡ ꯋꯥꯅꯅꯕ ꯂꯨꯄꯥ 10 ꯈꯛ ꯂꯣꯠꯇꯨꯅ ꯊꯅꯕꯗꯨꯕꯨ ꯈꯣꯏꯊꯤ ꯊꯤꯔꯒ ꯊꯛꯇꯣꯛꯄ ꯉꯝꯕ ꯅꯪ ꯉꯁꯤꯕꯨ ꯀꯔꯝꯕ ꯅꯨꯄꯥꯅꯣ ꯍꯣꯏ पैसा नुंगतिगी पियु यादबा खुलंगदो चल्लुरनु तोक्थोओ ꯑꯩꯈꯣꯏ ꯑꯅꯤꯒꯤꯗꯤ ꯐꯔꯦ ꯍꯧꯖꯤꯛ ꯏꯆꯥꯗꯣ ꯍꯜꯂꯛꯂꯒ ꯀꯔꯤꯅꯣ ꯊꯣꯡꯉꯒ ꯄꯤꯖꯒꯗꯧꯔꯤꯕꯁꯤꯕꯣ ꯌꯨꯝꯒꯤ ꯃꯈꯥ ꯂꯩꯇꯕ ꯅꯪꯒꯤ ꯅꯆꯥꯗꯨꯔꯣ ꯊꯣꯡꯅꯤꯡꯉꯒ ꯊꯣꯡꯉꯣ ꯊꯣꯡꯅꯤꯡꯗ꯭ꯔꯒ ꯇꯣꯛꯑꯣ ꯀꯦꯁꯦ ꯈꯨꯂꯪꯗꯤ ꯅꯨꯡꯇꯤꯒꯤ ꯆꯠꯂꯦ ꯑꯗꯨꯒ ꯄꯩꯁꯥꯗꯤ ꯁꯨꯡꯄꯨ ꯄꯨꯔꯛꯇꯦ ꯃꯁꯦ ꯁꯤ ꯈꯔ ꯊꯦꯡꯕꯤꯔꯣ ꯆꯔꯥ ꯁꯣꯏꯗꯅ ꯍꯦꯜꯂꯅꯤ ꯂꯥꯛꯑꯣ ꯑꯩꯈꯣꯏ ꯆꯧꯁꯤ ꯂꯥꯛꯑꯣ